ꯏꯕꯨꯡꯆꯥ! ꯏꯕꯣꯛ! ꯀꯩꯅꯣ ꯏꯕꯣꯛꯅ ꯇꯧꯔꯝꯃꯤ ꯃꯇꯧꯁꯤꯕꯣ? ꯇꯝꯐꯥ, ꯏꯕꯣꯛꯅ ꯑꯣꯏꯔꯝꯃꯤ ꯃꯇꯧꯁꯤꯕꯨ ꯀꯩꯅꯣ? ꯍꯥꯏꯌꯣ! ꯏꯕꯣꯛꯅ ꯑꯣꯏꯔꯝꯃꯤ ꯃꯇꯧꯁꯤꯕꯨ ꯀꯩꯅꯣ, ꯇꯝꯐꯥ? ꯄꯥꯕꯨꯡ! ꯍꯦ, ꯈꯪꯄ꯭ꯔꯦꯛ ꯈꯪꯉꯤꯍꯦ! ꯂꯨꯄꯥ 500ꯇ ꯄꯤꯔꯛꯑꯣ꯫ ꯀꯔꯤ? ꯑꯩꯗꯤ ꯀꯗꯥꯏꯗꯩ ꯂꯨꯄꯥ 500ꯅꯣꯅꯦ? ꯑꯩꯗꯤ ꯊꯕꯛ ꯁꯨꯕꯁꯨ ꯆꯠꯄ ꯅꯠꯇ꯭ꯔꯦ꯫ ꯀꯔꯤꯒꯤ ꯊꯕꯛ ꯁꯨꯕ ꯆꯠꯄ ꯆꯠꯇꯕ? ꯅꯆꯥ ꯄꯣꯛꯑꯗꯤ ꯅꯆꯥ ꯁꯦꯝꯅꯤ ꯈꯪꯗꯕ꯭ꯔꯣ? ꯅꯪ ꯄꯤꯒꯦꯔꯥ ꯄꯤꯔꯣꯏꯔꯥ? ꯍꯩ, ꯂꯩꯇꯦꯃꯤ ꯅꯪꯕꯣ! ꯅꯪ ꯇꯁꯦꯡꯅ ꯂꯩꯇꯦ, ꯄꯥꯕꯨꯡ? ꯂꯩꯇꯦꯃꯤ, ꯄꯥꯈꯣꯝꯕ꯫ ꯑꯗꯨꯗꯤ ꯄꯤꯒꯦꯔꯥ ꯄꯤꯔꯣꯏꯔꯥ? ꯑꯩꯁꯨ ꯃꯇꯤꯛ ꯆꯥꯍꯧꯗ, ꯅꯪꯁꯨ ꯃꯇꯤꯛ ꯆꯥꯍꯧꯗ꯭ꯔꯕꯗꯤ ꯍꯌꯦꯡ ꯀꯃꯥꯏ ꯍꯤꯡꯃꯤꯟꯅꯒꯅꯤ? ꯑꯩꯈꯣꯏ ꯇꯥꯃꯣꯅ ꯇꯣꯂꯣꯞ ꯆꯥꯔꯁꯨ ꯑꯩꯈꯣꯏꯕꯨ ꯀꯌꯥꯝ ꯀꯨꯏꯅ ꯌꯦꯡꯕꯤꯔꯛꯄ ꯉꯝꯗꯣꯏꯅꯣ? ꯌꯥꯔꯦ ꯏꯆꯟ, ꯃꯈꯥ ꯑꯃꯨꯛ ꯇꯥꯔꯅꯨ꯫ ꯑꯩꯁꯨ ꯅꯪꯅ ꯍꯥꯏꯔꯤꯁꯤꯡꯗꯣ ꯄꯨꯝꯅꯃꯛ ꯈꯪꯉꯤ꯫ ꯃꯤꯑꯣꯏꯕꯒꯤ ꯄꯨꯟꯁꯤꯁꯤꯕꯨ ꯇꯝꯕ ꯉꯝꯕ꯭ꯔꯅꯦ? ꯉꯁꯤ ꯅꯨꯡꯉꯥꯏ ꯌꯥꯏꯐꯅ ꯄꯥꯜꯂꯤꯕꯁꯤꯡꯁꯤꯕꯨ ꯄꯨꯟꯁꯤ ꯆꯨꯞꯄ ꯅꯨꯡꯉꯥꯏꯅ ꯄꯥꯟꯒꯅꯤ ꯍꯥꯏꯕꯁꯤꯕꯨ ꯅꯪ ꯑꯩꯅ ꯍꯥꯏꯕ ꯉꯝꯕ꯭ꯔꯣ? ꯃꯐꯝ ꯃꯇꯝ ꯆꯥꯏ ꯆꯥꯗꯦ ꯍꯥꯏꯗꯨꯔꯥ ꯈꯪꯗꯦ꯫ ꯏꯆꯟ, ꯑꯩꯅ ꯍꯥꯏꯒꯦ ꯈꯜꯂꯤꯁꯦ, ꯀꯨꯝꯖꯥ ꯀꯨꯝꯑꯣꯟ ꯌꯥꯝ ꯐꯣꯡꯗꯣꯛꯀꯦ ꯈꯜꯂꯤ, ꯍꯦꯛꯇ ꯉꯝꯗꯦ꯫ ꯈꯪꯗꯦꯗ ꯏꯆꯟ, ꯀꯔꯤ ꯌꯥꯏꯕꯨ ꯄꯨꯕꯅꯣ ꯈꯪꯗꯦ꯫ ꯑꯗꯣ ꯀꯩ ꯋꯥꯅꯣ, ꯁꯠ ꯁꯠ ꯍꯥꯏꯔꯛꯑꯣꯕ꯫ ꯍꯥꯏꯒꯦ꯫ ꯏꯆꯟ, ꯑꯩꯅ ꯅꯪꯕꯨ ꯊꯃꯣꯏ ꯁꯦꯡꯅ ꯏꯆꯟ! ꯑꯁ, ꯃꯁꯤ ꯑꯉꯥꯡꯁꯤ꯫ ꯂꯥꯛꯑꯣ, ꯆꯪꯉꯨ ꯂꯥꯛꯑꯣ꯫ ꯍꯣꯏ, ꯅꯪ ꯉꯥꯏꯈꯣ꯫ ꯍꯣꯏ! ꯏꯇꯥꯎ, ꯑꯩ ꯁꯣꯏꯈ꯭ꯔꯦ꯫ ꯀꯔꯤꯒꯤ ꯁꯣꯏꯕ? ꯏꯇꯥꯎ, ꯑꯩ ꯃꯇꯨꯡ ꯃꯅꯥꯎ ꯑꯝꯇ ꯇꯧꯖꯔꯣꯏ꯫ ꯀꯔꯤꯒꯤ ꯇꯧꯗꯕ? ꯍꯦ, ꯏꯇꯥꯎ, ꯅꯪ ꯁ꯭ꯋꯥꯏꯗ ꯂꯩꯌꯨ꯫ ꯁꯤꯒꯨꯝꯕ ꯃꯤ ꯃꯆꯥ ꯃꯁꯨꯁꯤꯗꯤ ꯑꯩ ꯇꯧꯒꯦ꯫ ꯅꯪ ꯉꯥꯛꯇꯪ ꯄꯣꯊꯥꯎ꯫ ꯅꯪ ꯀꯌꯥꯝ ꯐꯥꯎꯋꯦ? ꯍꯥ? ꯅꯪ ꯀꯌꯥꯝ ꯐꯥꯎ ꯃꯤꯅꯣ? ꯂꯥꯏꯔꯕ ꯃꯤꯅꯥꯏ ꯑꯩꯒꯤ ꯌꯨꯝꯁꯤꯗ ꯁꯅꯥ ꯏꯕꯦꯝꯃꯅ ꯂꯦꯡꯕꯤꯔꯛꯄꯕꯨ ꯀꯩ ꯂꯩꯔꯒꯦ? ꯗꯥ ꯕꯨꯡꯆꯥ꯫ ꯅꯠꯇ꯭ꯔꯒꯅ ꯑꯩꯈꯣꯏꯅ ꯐꯪꯉꯤꯕ ꯑꯋꯥꯕꯁꯦ ꯃꯇꯤꯛ ꯆꯥꯗꯦ꯫ ꯃꯁꯤꯗꯒꯤ ꯍꯦꯟꯅ ꯑꯋꯥꯕ ꯑꯃꯃꯨꯛ ꯄꯤꯒꯦ ꯍꯥꯏꯔꯣ? ꯗꯥꯕꯨꯡꯆꯥ, ꯌꯥꯔꯦ ꯇꯣꯛꯑꯣ꯫ ꯇꯝꯐꯥ, ꯑꯩꯒꯤ ꯏꯕꯣꯛꯅ ꯉꯁꯤ ꯑꯣꯏꯔꯝꯃꯤꯕ ꯐꯤꯕꯝꯁꯦ ꯃꯁꯤꯒꯤ ꯍꯨ ꯄꯨꯕꯤ ꯂꯤꯟ ꯑꯃꯣꯝꯁꯤꯒꯤ ꯁꯔꯧꯗꯒꯤ ꯅꯠꯇ꯭ꯔꯣ? ꯁꯦ, ꯑꯗꯨꯏ ꯁꯔꯨꯛꯀꯣ ꯆꯥꯛꯁꯦ ꯆꯥꯅꯕ ꯇꯧꯁꯦ꯫ ꯁꯦ, ꯑꯒꯥꯊꯣ, ꯑꯒꯥꯊꯣ꯫ ꯕꯣꯕꯣꯛꯀꯤ ꯆꯥꯛ ꯊꯤꯟꯕ ꯆꯠꯀꯦ ꯇꯧꯔꯝꯕꯅꯦ꯫ ꯇꯝꯐꯥ, ꯅꯪ ꯃꯣꯏ ꯏꯃꯨꯡꯒꯤ ꯊꯕꯛ ꯁꯨꯝ ꯇꯧꯔꯤꯁꯦ ꯀꯩꯒꯤꯅꯣ? ꯑꯦ, ꯀꯔꯤ ꯀꯥꯏꯔꯒꯦ ꯍꯥꯏꯁꯤꯕꯣ? ꯑꯩꯈꯣꯏ ꯃꯁꯦꯟ ꯑꯉꯝ ꯃꯇꯦꯡ ꯄꯥꯡꯅꯕꯁꯤꯕꯣ ꯀꯩ ꯀꯥꯏꯔꯒꯦꯕ? ꯀꯥꯏ, ꯌꯥꯝ ꯀꯥꯏ꯫ ꯂꯩꯀꯥꯏꯒꯤ ꯃꯤ ꯑꯝꯇꯅ ꯍꯟꯅ ꯌꯦꯡꯕꯤꯗ꯭ꯔꯕ ꯏꯃꯨꯡꯗꯨꯕꯨ ꯅꯪꯅ ꯑꯗꯨ ꯌꯥꯝꯅ ꯊꯋꯥꯏ ꯌꯥꯎꯅ ꯃꯇꯦꯡ ꯄꯥꯡꯉꯤꯗꯣ ꯀꯩꯒꯤꯅꯣꯕ? ꯀꯩ ꯈꯨꯗꯣꯡꯆꯥꯕ ꯐꯪꯅꯕꯅꯣꯕ? ꯏꯆꯟ, ꯑꯗꯨꯃꯥꯏꯅꯗꯤ ꯍꯥꯏꯒꯅꯨ ꯅꯪꯁꯨ꯫ ꯍꯣꯏ, ꯀꯩꯗꯧꯔꯤꯒꯦꯅꯦ? ꯄꯨꯂꯤꯁ ꯁ꯭ꯇꯦꯁꯟꯗ ꯄꯨꯅꯕ ꯇꯧꯁꯤꯅꯦ꯫ ꯏꯕꯨꯡꯉꯣ, ꯏꯕꯣ! ꯉꯥꯏꯈꯣ꯫ ꯏꯕꯣ! ꯏꯕꯨꯡꯉꯣ, ꯉꯥꯏꯈꯣ꯫ ꯏꯕꯨꯡꯉꯣ, ꯅꯪꯅ ꯇꯧ꯫ ꯍꯣꯏ, ꯍꯦ! ꯕꯨꯕꯣꯛꯀꯤ ꯆꯥꯛꯅꯦ꯫ ꯀꯅꯥꯒꯤ ꯕꯨꯕꯣꯛ? ꯆꯥꯛꯇꯨ ꯄꯤꯔꯣ꯫ ꯄꯤꯔꯣꯗꯤ ꯄꯤꯔꯣ꯫ ꯅꯪ ꯃꯇꯨꯡꯗ ꯑꯃꯨꯛ ꯍꯟꯅ ꯆꯥꯛ ꯄꯨꯔꯒ ꯆꯠꯄ ꯌꯥꯔꯣꯏ꯫ ꯀꯔꯤꯒꯨꯝꯕ ꯆꯠꯂꯝꯃꯕ, ꯑꯩꯕꯨ ꯐꯠꯇꯦ ꯍꯥꯏꯒꯅꯤ꯫